ꯆꯠꯂꯤꯕ ꯂꯝꯕꯤ ꯑꯁꯤꯗ ꯍꯤꯃꯥꯏ ꯆꯨꯝꯕꯤꯕ ꯍꯥꯏꯕ ꯑꯁꯤꯃꯁꯨ ꯃꯔꯨ ꯑꯣꯏ꯫ ꯂꯥꯟꯅ ꯃꯃꯥꯏ ꯆꯨꯝꯈ꯭ꯔꯕꯗꯤ ꯏꯇꯤꯟꯐꯝ ꯂꯩꯇꯕ ꯏꯆꯦꯜ ꯑꯣꯏꯒꯅꯤ꯫ ꯏꯌꯥꯏꯗ ꯏꯔꯥꯛꯅꯗꯨꯅ ꯄꯟꯊꯨꯡꯐꯝ ꯂꯩꯇꯕꯒꯨꯝ ꯀꯛꯉꯥꯎꯅꯅ ꯏꯔꯣꯜꯅꯨꯡꯗ ꯇꯞꯅ ꯇꯞꯅ ꯂꯨꯞꯊꯈꯤꯅꯤ꯫ ꯅꯤꯡꯊꯦꯝꯒꯤ ꯌꯨꯝꯗꯅꯤ ꯍꯤꯌꯥꯏꯉꯝꯕꯁꯨ ꯂꯩꯔꯤ꯫ ꯃꯈꯣꯏꯅ ꯄꯨꯔꯛꯄ ꯅꯨꯄꯥ ꯃꯆꯥ ꯑꯗꯨ ꯅꯤꯡꯊꯦꯝꯒꯤ ꯐꯃꯨꯡ ꯑꯗꯨꯗ ꯐꯝꯍꯜꯂꯤ꯫ ꯅꯤꯡꯊꯦꯝꯒꯤ ꯃꯃꯥ ꯊꯥꯔꯤꯛꯅ ꯏꯁꯤꯡ ꯒ꯭ꯂꯥꯁ ꯑꯃ ꯄꯨꯔꯛꯂꯒ ꯄꯤꯔꯔꯦ꯫ "ꯁꯦ ꯁꯦ, ꯏꯁꯤꯡ ꯑꯏꯪꯕ ꯍꯥꯏꯕꯗꯣ ꯁꯤꯗ ꯂꯩꯔꯦ꯫" ꯍꯤꯌꯥꯏꯉꯝꯕ ꯃꯃꯥꯗꯒꯤ ꯏꯁꯤꯡ ꯑꯗꯨ ꯂꯧꯗꯨꯅ, "ꯊꯛꯆꯜꯂꯣꯗꯣ꯫" ꯅꯨꯄꯥ ꯃꯆꯥꯗꯨ ꯏꯁꯤꯡꯗꯨ ꯂꯧꯗꯨꯅ ꯊꯛꯆꯤꯜꯂꯤ꯫ ꯅꯤꯡꯊꯦꯝꯅ, "ꯒ꯭ꯌꯥꯟ ꯈꯔ ꯇꯥꯔꯕꯣ?" "ꯎꯝ꯫" ꯅꯤꯡꯊꯦꯝ ꯃꯃꯥꯗ ꯑꯣꯟꯁꯤꯜꯂꯒ, "ꯏꯃꯥ, ꯊꯣꯛꯑꯣ, ꯃꯄꯥꯟꯗ ꯊꯕꯛ ꯇꯧꯔꯨꯔꯣ꯫ ꯌꯥꯏ ꯏꯕꯥꯅꯤ ꯃꯥꯒ ꯋꯥꯔꯤ ꯉꯥꯛꯇ ꯁꯥꯒꯦ꯫" ꯊꯥꯔꯤꯛꯅ, "ꯍꯣꯏ, ꯍꯣꯏ, ꯑꯗꯣ ꯅꯈꯨꯠ ꯅꯁꯥꯗꯤ ꯌꯥꯎꯒꯅꯨꯀꯣ, ꯏꯟꯊꯤꯅ ꯍꯥꯏꯅꯧ꯫ ꯃꯃꯥꯏ ꯃꯃꯤꯠꯀꯁꯦ ꯄꯣꯝꯂꯦ, ꯃꯌꯥꯝꯅ ꯁꯥꯊꯤꯅ ꯐꯨꯔꯛꯑ ꯃꯥꯜꯂꯦ꯫ ꯍꯤꯗꯥꯛꯀꯗꯣ ꯈꯔ ꯍꯥꯞꯄꯤꯌꯨ꯫" "ꯍꯣꯏ, ꯏꯃꯥ꯫" ꯃꯃꯥ ꯊꯣꯛꯈ꯭ꯔꯕꯗ ꯍꯤꯌꯥꯏꯉꯝꯕꯅ, "ꯅꯪꯒꯤ ꯃꯤꯡꯗꯤ ꯀꯩ ꯀꯧꯕ?" "ꯇꯣꯝꯊꯤꯟ꯫" "ꯉꯁꯥꯏꯗꯒꯤ ꯃꯤꯅ ꯍꯪꯕ ꯑꯃꯠꯇ ꯈꯨꯝꯗ꯭ꯔꯤꯅ ꯀꯔꯤ? ꯈꯔ ꯈꯨꯝꯂꯗꯤ ꯆꯩ ꯆꯥꯕꯗꯣ ꯈꯔ ꯐꯒꯗꯕ꯫" "ꯑꯩ ꯒ꯭ꯌꯥꯟ ꯇꯥꯗꯦ꯫ ꯃꯣꯏꯅ ꯍꯪꯕ ꯍꯥꯏꯕ ꯂꯣꯏꯅ ꯇꯥꯏ, ꯈꯨꯝꯕꯗꯤ ꯉꯝꯗꯦ꯫ ꯄꯥꯁꯨ ꯌꯥꯝ ꯄꯥꯈꯠꯂꯦ꯫" "ꯁꯤꯅ ꯁꯤ ꯑꯣꯏꯈ꯭ꯔꯦ꯫ ꯅꯈꯣꯏꯒꯤ ꯑꯍꯜ ꯂꯃꯟꯒ ꯋꯥꯔꯤ ꯁꯥꯒꯦ꯫ ꯐꯣꯟ ꯅꯝꯕꯔ ꯄꯤꯔꯛꯑꯣ꯫" ꯃꯃꯥ ꯃꯄꯥ ꯄꯜꯂꯛꯄ ꯑꯗꯨꯗ ꯇꯨꯃꯤꯟꯅ ꯂꯩꯈ꯭ꯔꯦ꯫ ꯅꯤꯡꯊꯦꯝꯅ, "ꯄꯥꯈꯠꯀꯅꯨ, ꯃꯣꯏꯗ ꯐꯖꯅ ꯍꯥꯏꯒꯅꯤ꯫ ꯃꯣꯏꯁꯨ ꯈꯪꯍꯟꯗꯨꯅ ꯅꯪꯕꯨ ꯑꯁꯤꯒꯨꯝꯕꯁꯦ ꯇꯧꯗꯅꯕ ꯁꯦꯜꯂꯅꯕꯅꯤ꯫" ꯇꯣꯝꯊꯤꯟꯅ ꯑꯃꯨꯛ, "ꯃꯣꯏ ꯈꯪꯂꯗꯤ ꯑꯩꯕꯨ ꯁꯣꯏꯗꯅ ꯐꯨꯒꯅꯤ꯫ ꯌꯥꯔꯗꯤ ꯃꯣꯏꯗ ꯍꯥꯏꯕꯤꯒꯅꯨ꯫ ꯑꯩ ꯃꯇꯨꯡ ꯑꯃꯨꯛ ꯍꯟꯅ ꯇꯧꯖꯔꯔꯣꯏ꯫" "ꯅꯪꯅ ꯇꯧꯔꯔꯣꯏ ꯍꯥꯏꯔꯁꯨ ꯁꯦꯟꯅꯕ ꯑꯃꯗꯤ ꯆꯪꯏ꯫ ꯍꯥꯟꯅꯒꯤ ꯍꯩꯅꯕꯤ ꯂꯥꯛꯑꯗꯤ ꯀꯝꯗꯧꯕ ꯇꯥꯔꯕ?" "ꯃꯣꯏꯗꯤ ꯃꯅꯤꯄꯨꯔꯗ ꯂꯩꯇꯦ꯫" "ꯀꯗꯥꯏꯗ ꯂꯩꯕ?" "ꯒꯨꯍꯥꯇꯤꯗ꯫ ꯑꯩ ꯒꯨꯍꯥꯇꯤ ꯃꯩꯇꯩꯅꯤ꯫" "ꯃꯐꯝꯁꯤꯗꯗꯤ ꯀꯩꯗꯧꯕꯩ ꯂꯩꯔꯤꯕ? ꯀꯅꯥꯒꯤꯗ?" "ꯕꯕꯥꯒꯤ ꯃꯃꯥꯟꯅꯕ ꯑꯃꯒꯤꯗ ꯂꯥꯏꯔꯤꯛ ꯇꯝꯕꯩ ꯂꯩꯕꯅꯤ꯫" "ꯀ꯭ꯂꯥꯁ ꯀꯌꯥ?" "ꯍꯟꯗꯛ 12 ꯂꯣꯏꯈ꯭ꯔꯦ꯫ ꯀꯣꯂꯦꯖ ꯀꯥꯕ ꯍꯧꯕꯅꯤ꯫" "ꯂꯥꯏꯔꯤꯛ ꯇꯝꯂꯨꯆꯣꯅ ꯂꯥꯛꯑꯒ ꯅꯪꯅ ꯉꯥꯎꯁꯟꯅꯔꯤꯕ? ꯄꯥꯎꯁꯦ ꯇꯥꯕꯗ ꯅꯣꯏ ꯏꯃꯥ ꯕꯕꯥꯗꯨꯗꯤ ꯍꯔꯥꯎꯒꯗ꯭ꯔꯣ?" "ꯍꯔꯥꯎꯔꯣꯏ꯫" "ꯑꯗꯨꯒ ꯅꯪꯅ ꯈꯪꯅ ꯈꯪꯅ ꯇꯧꯔꯤꯕꯅꯤꯅꯦ꯫ ꯀꯌꯥꯝ ꯀꯨꯏꯔꯦ ꯁꯤꯖꯤꯟꯅꯕ?" "ꯀꯨꯏꯗ꯭ꯔꯤ, ꯊꯥꯃꯨꯛꯇ ꯉꯥꯏꯔꯤ꯫" ꯍꯤꯌꯥꯏꯉꯝꯕꯅ ꯃꯔꯛ ꯊꯠꯂꯒ, "ꯀꯃꯥꯏꯅ? ꯀꯝꯗꯧꯅ? ꯀꯥꯏꯗꯒꯤ ꯁꯤꯖꯤꯟꯅꯕ ꯍꯧꯕꯅꯣ? ꯃꯌꯦꯛ ꯁꯦꯡꯉꯨ꯫" ꯇꯣꯝꯊꯤꯟ ꯍꯟꯗꯛꯃꯨꯛꯁꯨ ꯈꯨꯝꯗꯕꯤ ꯃꯃꯥꯏ ꯅꯣꯟꯊꯗꯨꯅ ꯂꯩ꯫ "ꯀꯩꯁꯨ ꯇꯧꯔꯣꯏꯅꯦ, ꯑꯁꯦꯡꯕꯗ ꯍꯥꯏꯌꯨ꯫" ꯅꯤꯡꯊꯦꯝꯅ ꯍꯥꯏꯔꯛꯄꯅꯤ꯫ ꯇꯣꯝꯊꯤꯟ ꯌꯥꯝꯅ ꯄꯤꯛꯊꯕ ꯈꯣꯟꯖꯦꯜꯗ, "ꯑꯩꯒ ꯅꯨꯡꯁꯤꯅꯕ ꯅꯨꯄꯤꯗꯣ ꯑꯇꯣꯞꯄꯒ ꯀꯣꯏꯅꯈꯤꯕꯩ꯫ ꯑꯩꯅ ꯏꯍꯥꯟ ꯍꯥꯟꯅ ꯅꯨꯡꯁꯤꯕ ꯑꯣꯏꯕꯒꯤ ꯃꯥ ꯀꯥꯏꯅꯕꯗꯣ ꯌꯥꯝ ꯋꯥꯏ꯫ ꯀꯣꯂꯦꯖꯁꯨ ꯆꯠꯇꯦ, ꯂꯝꯕꯤ ꯁꯣꯔꯣꯛꯇ ꯀꯣꯏꯆꯠ ꯆꯠꯂꯤ꯫ ꯃꯥꯒ ꯊꯦꯡꯅꯔꯗꯤ ꯈꯟꯗꯨꯅ, ꯑꯗꯨꯕꯨ ꯊꯦꯡꯅꯗꯦ ꯅꯣꯡꯃꯇ꯫" ꯑꯁꯤ ꯑꯃꯨꯛ ꯍꯥꯏꯗꯨꯅ ꯂꯦꯞꯄꯤ꯫ ꯍꯤꯌꯥꯏꯉꯝꯕꯅ, "ꯅꯣꯡꯃ ꯀꯩꯗꯧꯔꯕ?" "ꯅꯣꯡꯃ ꯑꯩꯅ ꯂꯝꯕꯤꯗ ꯆꯠꯂꯤꯉꯩ ꯅꯨꯄꯤ ꯑꯃ ꯒꯥꯔꯤ ꯃꯆꯥꯗ ꯂꯥꯛꯑꯒ ꯑꯩꯉꯣꯟꯗ ꯇꯣꯡꯉꯛꯑꯣ ꯍꯥꯏ꯫ ꯑꯩꯁꯨ ꯑꯍꯥꯟꯕꯗꯗꯤ ꯌꯥꯗꯦ꯫ ꯑꯗꯨꯕꯨ ꯂꯥꯛꯑꯣ, ꯅꯪ ꯌꯥꯝ ꯋꯥꯕ ꯃꯥꯜꯂꯦ, ꯑꯋꯥꯕ ꯀꯣꯛꯍꯟꯒꯦꯗꯨꯗ ꯑꯩꯁꯨ ꯆꯠꯂꯦ꯫ ꯑꯩꯒꯤ ꯋꯥꯔꯤꯁꯨ ꯃꯉꯣꯟꯗ ꯂꯣꯏꯅꯃꯛ ꯁꯤꯌꯔ ꯇꯧꯔꯦ ꯈꯔꯗꯤ꯫ ꯑꯗꯨꯒ ꯃꯥꯅ ꯀꯔꯤꯅꯣ ꯈꯪꯗꯕ ꯈꯔ ꯌꯣꯝꯃꯒ ꯄꯤꯔꯛꯏ꯫ ꯑꯗꯨꯒ ꯄꯩꯁꯥꯒ ꯑꯣꯟꯅꯁꯤ ꯍꯥꯏ꯫ ꯑꯩꯁꯨ ꯀꯩꯅꯣ ꯍꯪꯕꯗ ꯑꯋꯥꯕ ꯀꯣꯛꯅꯕꯅꯤ ꯍꯥꯏ꯫ ꯑꯩꯁꯨ ꯈꯟꯊꯕ ꯇꯧꯗꯅ ꯑꯗꯨꯃꯛ ꯂꯧꯁꯜꯂꯦ꯫ ꯑꯌꯥꯎꯕ ꯁꯦꯜ ꯄꯨꯝꯕꯁꯨ ꯂꯣꯏꯅ ꯄꯤꯊꯣꯛꯈ꯭ꯔꯦ꯫ ꯏꯃꯥꯅ ꯁꯥꯕꯤꯕ ꯈꯨꯗꯣꯞ ꯐꯥꯎ ꯄꯤꯈꯤ꯫ ꯅꯨꯃꯤꯠ 10ꯅꯤꯃꯨꯛꯀꯤꯅꯤ ꯍꯥꯏ꯫ ꯑꯩꯁꯨ ꯁꯤꯖꯤꯟꯅꯕ ꯑꯗꯨꯝ ꯍꯧꯔꯦ꯫ ꯈꯔ ꯈꯔꯗꯒꯤ ꯍꯩꯅꯔꯛꯇꯨꯅ ꯑꯗꯨꯝ ꯁꯤꯖꯤꯟꯅꯔꯦ꯫ ꯃꯥꯅ ꯄꯤꯔꯝꯕꯗꯣ ꯁꯤꯖꯤꯟꯅꯔꯕ ꯃꯇꯨꯡ ꯃꯈꯥ ꯇꯥꯕꯗꯤ ꯀꯥꯏꯗꯒꯤ ꯂꯧꯏ? ꯅꯨꯃꯤꯠ 10ꯅꯤ ꯁꯨꯕꯗ ꯏꯕꯥꯅꯤ ꯎꯅꯕ ꯃꯐꯝꯗꯨꯗ ꯂꯥꯛꯎ, ꯃꯈꯥ ꯄꯥꯝꯂꯗꯤ ꯍꯥꯏꯕꯗꯨꯗ ꯑꯩꯁꯨ ꯆꯠꯂꯦ꯫ ꯏꯃꯥ ꯄꯥꯕꯨꯡꯗ ꯍꯥꯏꯖꯤꯟꯅꯔꯒ ꯄꯩꯁꯥꯁꯨ ꯊꯥꯍꯜꯂꯦ꯫ ꯃꯥꯗꯤ ꯂꯥꯛꯄ꯭ꯔꯥ? ꯅꯠꯇ꯭ꯔꯒ ꯂꯥꯛꯇꯕ꯭ꯔꯥ? ꯂꯥꯛꯑꯦ꯫ ꯑꯩ ꯂꯥꯛꯄ ꯃꯥ ꯉꯥꯏꯔꯝꯃꯤ꯫ ꯃꯗꯨꯒꯤ ꯃꯇꯨꯡꯗꯤ? ꯃꯗꯨꯒꯤ ꯃꯇꯨꯡ ꯅꯨꯃꯤꯠ ꯈꯔ ꯂꯩꯔꯦ꯫ ꯑꯩꯅ ꯃꯐꯝꯗꯨꯗ ꯊꯤꯕ ꯆꯠꯂꯦ꯫ ꯃꯥ ꯂꯥꯛꯄ꯭ꯔꯥ ꯍꯥꯏꯅꯁꯨ ꯌꯦꯡꯉꯤ꯫ ꯂꯥꯛꯇꯤ ꯂꯥꯛꯇ꯭ꯔꯦ꯫ ꯑꯩꯅ ꯆꯥꯅꯤꯡꯕꯒꯤ ꯃꯌꯥꯏꯅ ꯃꯊꯣꯡ ꯃꯔꯝ ꯈꯪꯗꯅ ꯏꯁꯥꯁꯦ ꯄꯪꯋꯥꯗ ꯋꯥꯖꯔꯦ꯫ ꯉꯁꯤꯗꯣ ꯃꯥ ꯊꯦꯡꯅꯩ꯫ ꯑꯩ ꯂꯩꯔꯝꯅꯤ ꯍꯥꯏꯅ ꯂꯥꯛꯄꯗꯤ ꯅꯠꯇꯦ, ꯇꯥꯟ ꯆꯥꯕꯅꯤ꯫ ꯑꯩꯅ ꯍꯥꯏꯃꯟꯕꯗꯒꯤ ꯈꯔ ꯄꯤꯔꯝꯃꯤ꯫ ꯑꯩꯁꯨ ꯅꯨꯃꯤꯠ ꯈꯔ ꯂꯦꯞꯂꯨꯕꯒꯤ ꯍꯦꯟꯖꯟꯈ꯭ꯔꯦ꯫ ꯑꯗꯨꯗꯒꯤ ꯏꯁꯥꯁꯦ ꯒ꯭ꯌꯥꯟ ꯇꯥꯗ꯭ꯔꯦ꯫ ꯑꯗꯨꯝ ꯀꯥꯏ ꯀꯥꯏꯗꯅꯣ ꯈꯣꯡꯅ ꯄꯪꯆꯠꯇ ꯆꯠꯂꯦ꯫ ꯉꯁꯥꯏ ꯇꯥꯃꯣ ꯍꯣꯏ ꯊꯦꯡꯅꯕ ꯃꯐꯝꯗꯨꯗ ꯑꯩ ꯑꯗꯨꯝ ꯈꯣꯡ ꯊꯥꯡꯕ ꯊꯣꯛꯈꯤꯗ꯭ꯔꯦ꯫ ꯅꯪꯅ ꯅꯨꯄꯤ ꯀꯥꯏꯅꯕꯒꯤ ꯑꯗꯨꯝꯅ ꯅꯁꯥꯅ ꯅꯁꯥꯕꯨ ꯃꯥꯡꯍꯜꯂꯤꯕꯗꯨ ꯀꯩꯒꯤꯅꯣ? ꯅꯪꯕꯨ ꯄꯤꯁꯛ ꯄꯤꯛꯂꯤꯉꯩꯗꯒꯤ ꯏ ꯃꯇꯨꯝꯗꯒꯤ ꯆꯥꯎꯅꯅꯕ ꯌꯣꯛꯄꯤꯔꯛꯄ ꯏꯃꯥ ꯄꯥꯕꯨꯡꯒꯤꯗꯤ ꯀꯩꯁꯨ ꯈꯟꯗꯕ꯭ꯔꯣ? ꯅꯪꯅ ꯑꯁꯨꯝꯅ ꯇꯧꯔꯦ ꯇꯥꯕꯗ ꯃꯆꯥ ꯄꯣꯛꯆꯕꯒꯤ ꯃꯍꯩ ꯌꯥꯜꯂꯦ ꯍꯥꯏꯅ ꯈꯟꯒꯗꯧꯔꯤꯕ꯭ꯔꯣ? ꯇꯥꯃꯣ, ꯑꯩ ꯁꯣꯏꯈ꯭ꯔꯦ꯫ ꯄꯥꯡꯗꯕ ꯇꯧꯒꯅꯨ꯫ ꯃꯥ ꯑꯃ ꯆꯠꯈ꯭ꯔꯕꯁꯨ ꯅꯪꯒꯤ ꯏꯃꯥ ꯄꯥꯕꯨꯡꯒꯤ ꯈꯜꯂꯒꯅꯦ, ꯃꯥꯏ ꯄꯥꯛꯅꯅꯕ ꯍꯣꯠꯅꯒꯗꯕꯅꯤ꯫ ꯃꯥꯅ ꯅꯪꯕꯨ ꯃꯤꯔꯥꯏꯕꯒꯤ ꯅꯪꯉꯣꯟꯗ ꯑꯁꯣꯏꯕ ꯅꯠꯇ꯭ꯔꯒ ꯑꯁꯣꯟꯕ ꯑꯃ ꯂꯩꯔꯝꯒꯅꯤ꯫ ꯃꯗꯣ ꯊꯤꯗꯣꯛꯂꯒꯅꯦ, ꯁꯦꯝꯗꯣꯛꯂꯒ ꯃꯉꯣꯟꯗ ꯑꯩꯁꯨ ꯍꯣꯠꯅꯕ ꯉꯝꯃꯤ ꯍꯥꯏꯕꯗꯣ ꯎꯠꯀꯗꯕꯅꯤ꯫ ꯒ꯭ꯌꯥꯟ ꯇꯥꯕ꯭ꯔꯣ ꯑꯩꯅ ꯍꯥꯏꯁꯤꯕꯣ?" "ꯇꯥꯔꯦ꯫ ꯅꯪ ꯅꯁꯥꯅ ꯀꯔꯤ ꯈꯜꯂꯤ? ꯂꯦꯞꯄ ꯉꯝꯖꯒꯅꯤ ꯈꯟꯕ꯭ꯔꯥ? ꯅꯠꯇ꯭ꯔꯒ ꯈꯖꯤꯛ ꯈꯖꯤꯛ ꯊꯥꯗꯣꯛꯅꯅꯕ ꯁꯦꯟꯇꯔꯗ ꯂꯩꯒꯦ ꯍꯥꯏꯕ꯭ꯔꯣ?" "ꯇꯥꯃꯣ, ꯑꯩ ꯄꯥꯛ ꯀꯛꯄ ꯉꯝꯗꯧ ꯃꯥꯟꯗ꯭ꯔꯦ꯫ ꯁꯤꯖꯤꯟꯅꯕ ꯀꯨꯏꯗ꯭ꯔꯁꯨ ꯋꯥꯈꯜ ꯀꯥꯎꯅꯅꯕ ꯍꯣꯠꯅꯕꯗ ꯑꯦꯗꯤꯛ ꯆꯨꯈ꯭ꯔꯦ꯫ ꯑꯩ ꯏꯃꯥ ꯄꯥꯕꯨꯡꯒꯤ ꯈꯜꯂꯒ ꯄꯨꯝꯅꯃꯛ ꯊꯥꯗꯣꯛꯄ ꯉꯝꯅꯅꯕ ꯍꯣꯠꯅꯒꯦ꯫ ꯑꯗꯨꯒ ꯃꯥꯏ ꯄꯥꯛꯄ ꯑꯣꯏꯅꯕꯁꯨ ꯍꯣꯠꯅꯒꯦ꯫" "ꯒꯨꯗ꯫ ꯑꯗꯨꯗꯤ ꯑꯍꯜ ꯂꯃꯟꯒꯤ ꯅꯝꯕꯔ ꯄꯤꯔꯣ꯫ ꯃꯣꯏꯒꯤꯁꯨꯅꯦ, ꯗꯥꯏꯇ ꯌꯥꯎꯗꯕ ꯌꯥꯔꯣꯏ꯫ ꯁꯦꯟꯇꯔꯗ ꯂꯩꯕ ꯍꯥꯏꯕꯁꯦ ꯃꯣꯏꯒꯤꯁꯨ ꯔꯤꯛꯁ ꯑꯃꯗꯤ ꯌꯥꯎꯏ꯫" ꯇꯣꯝꯊꯦꯟ ꯅꯝꯕꯔ ꯑꯗꯨ ꯄꯤꯔꯛꯏ꯫ ꯅꯤꯡꯊꯦꯝꯅ, "ꯑꯥꯗ ꯑꯍꯟꯁꯤꯡꯒꯤ ꯃꯅꯥꯛꯇ ꯇꯝꯗꯗꯅ ꯁꯤꯗ ꯇꯝꯂꯤꯅ ꯀꯩꯒꯤ?" "ꯑꯩꯅ 11 ꯀꯥꯕ ꯆꯍꯤꯗ ꯕꯕꯥꯍꯣꯏ ꯃꯅꯤꯄꯨꯔꯗ ꯊꯕꯛ ꯇꯧꯏ꯫ ꯑꯗꯨꯒꯤ ꯁꯤꯗ ꯇꯝꯈ꯭ꯔꯕ꯫ ꯒꯨꯋꯥꯍꯥꯇꯤꯗ ꯑꯃꯨꯛ ꯇꯥꯔꯛꯄ ꯃꯇꯝꯗꯅ 12ꯇꯣ ꯀꯥꯁꯟꯈ꯭ꯔꯦ꯫ ꯑꯗꯨꯒꯤ ꯑꯩ ꯂꯩꯍꯧꯕ꯫ ꯀꯣꯂꯦꯖꯇꯤ ꯑꯥꯗ ꯇꯝꯁꯦ ꯍꯥꯏꯕꯅꯤ꯫ ꯑꯩꯅ ꯃꯥꯒ ꯂꯥꯞꯅꯕ ꯉꯝꯃꯣꯏꯅ ꯆꯠꯇꯕꯤ ꯁꯤꯗ ꯇꯝꯕ꯫" ꯑꯅꯤꯗꯨ ꯎꯄꯥꯏ ꯂꯩꯇꯦ ꯅꯣꯛꯂꯤ ꯅꯤꯡꯊꯦꯝꯒꯤ ꯋꯥꯍꯩ ꯑꯗꯨꯗ꯫ ꯅꯤꯡꯊꯦꯝꯅ ꯅꯣꯛꯅ ꯅꯣꯛꯅ, "ꯐꯅꯗꯤ ꯀꯜꯂꯤꯅꯦ ꯍꯥ, ꯅꯨꯡꯁꯤ ꯃꯩꯆꯥꯛꯁꯦ꯫" ꯍꯤꯌꯥꯏꯉꯝꯕꯅ ꯑꯃꯨꯛ, "ꯅꯨꯡꯁꯤ ꯅꯨꯡꯉꯣꯟꯁꯦ ꯊꯝꯈꯤꯁꯤ꯫ ꯅꯪꯒ ꯊꯦꯡꯅꯕ ꯅꯨꯄꯤꯗꯣ ꯃꯁꯛ ꯈꯪꯕ ꯉꯝꯒꯗ꯭ꯔꯥ?" "ꯉꯝꯅꯤ꯫ ꯌꯦꯛꯊꯣꯛꯄꯁꯨ ꯉꯝꯒꯅꯤ꯫" ꯅꯨꯄꯥ ꯑꯅꯤꯗꯨ ꯐꯠ ꯐꯠ ꯌꯦꯡꯅꯩ꯫ ꯍꯤꯌꯥꯏꯉꯝꯕꯅ, "ꯑꯗꯨꯗꯤ ꯌꯥꯝ ꯐꯔꯦ꯫ ꯅꯪ ꯍꯧꯖꯤꯛ ꯌꯦꯛꯄ ꯉꯝꯒꯗ꯭ꯔꯥ? ꯀꯔꯤ ꯀꯔꯤ ꯆꯪꯒꯅꯤ?" ꯇꯣꯝꯊꯦꯟ ꯂꯦꯠꯂꯤ ꯂꯦꯠꯂꯤ ꯍꯥꯏꯔꯛꯏ꯫ "ꯉꯥꯏꯍꯥꯛ ꯂꯩꯔꯒ ꯌꯦꯛꯀꯦ꯫ ꯆꯦ ꯑꯃꯒ ꯄꯦꯟꯁꯤꯜ ꯑꯃꯒ ꯄꯤꯌꯨ꯫ ꯑꯗꯨꯅ ꯌꯥꯔꯅꯤ꯫" "ꯑꯣꯀꯦ, ꯑꯗꯨꯗꯤ ꯅꯪ ꯉꯥꯏꯍꯥꯛ ꯄꯣꯊꯥꯔꯣ꯫ ꯑꯗꯨꯒ ꯌꯦꯛꯑꯝꯃꯨꯀꯣ꯫ ꯑꯩꯈꯣꯏ ꯅꯣꯏꯒꯤ ꯄꯦꯔꯦꯟꯁꯀ ꯄꯥꯎ ꯐꯥꯎꯅꯒꯦ꯫ ꯉꯁꯤꯒꯤꯗꯤ ꯁꯤꯗ ꯁꯨꯝ ꯂꯩꯔꯣ꯫ ꯃꯣꯏ ꯂꯥꯛꯄ ꯉꯝꯃꯔꯣꯏ꯫ ꯍꯌꯦꯡ ꯁꯣꯏꯗꯅ ꯌꯧꯔꯛꯅꯅꯕ ꯍꯥꯏꯔꯒꯦ꯫" ꯑꯅꯤꯗꯨ ꯇꯣꯝꯊꯤꯟꯕꯨ ꯀꯥ ꯑꯗꯨꯗ ꯊꯝꯂꯝꯂꯒ ꯊꯣꯛꯂꯛꯂꯦ꯫ ꯇꯣꯝꯊꯤꯟꯅ ꯄꯤꯔꯛꯄ ꯅꯝꯕꯔ ꯑꯗꯨꯗ ꯀꯣꯜ ꯇꯧꯗꯨꯅ ꯃꯅꯤꯄꯨꯔꯗ ꯑꯃꯨꯛꯇ ꯂꯥꯛꯄꯤꯌꯨ, ꯑꯀꯨꯞꯄ ꯃꯔꯣꯜꯗꯤ ꯃꯐꯝꯁꯤ ꯌꯧꯔꯛꯂꯒ ꯁꯥꯟꯅꯁꯤ ꯍꯥꯏꯅ ꯍꯥꯏꯈ꯭ꯔꯦ꯫ ꯋꯥꯔꯤꯁꯤꯡꯗꯨ ꯂꯣꯏꯔꯛꯄꯗ ꯅꯤꯡꯊꯦꯝꯗꯨ ꯃꯇꯣꯝꯇ ꯈꯪꯅꯣꯛ ꯅꯣꯛꯂꯛꯏ꯫ ꯍꯤꯌꯥꯏꯉꯝꯕꯅ, "ꯀꯩꯅꯣ ꯅꯇꯣꯝ ꯅꯣꯛꯏꯗꯨꯅ?" "ꯅꯣꯛꯇ ꯌꯥꯔꯤꯕꯁꯤꯕꯣ? ꯅꯨꯡꯁꯤꯕ ꯀꯥꯏꯅꯕꯗ ꯗ꯭ꯔꯒ ꯑꯦꯗꯤꯛ ꯑꯣꯏꯍꯜꯂꯤ꯫ ꯃꯇꯣꯝꯇ ꯅꯠꯇꯦ, ꯊꯤꯒꯠꯂꯨꯔꯗꯤ ꯃꯁꯤꯡ ꯊꯤꯉꯝꯗꯅ ꯂꯩꯔꯝꯅꯤ꯫ ꯀꯂꯛꯆꯧꯅꯦ, 12 ꯂꯣꯏꯕꯗ ꯅꯨꯄꯤ ꯀꯥꯏꯅꯕꯒꯤ ꯒꯨꯂꯤ ꯆꯥꯗꯅ ꯃꯤꯃꯥꯡ ꯊꯣꯛꯂꯤꯁꯦ꯫ ꯌꯥꯝꯅꯩ, ꯃꯥꯒꯤ ꯂꯞ ꯂꯥꯏꯟꯁꯦ ꯃꯈꯥ ꯇꯥꯅ ꯅꯩꯔꯛꯈꯤꯅꯤ꯫" ꯅꯪ ꯍꯦꯛ ꯇꯧꯔꯣ ꯑꯗꯨꯗꯩꯗꯤ꯫ ꯑꯩꯗꯤ ꯂꯩꯖꯩꯌꯦ, ꯂꯩꯇꯕ ꯅꯪꯒꯤ ꯍꯥꯏꯕꯩ ꯋꯥꯅꯤ꯫ ꯀꯔꯦꯝ ꯀꯊꯥꯏꯅꯕ꯭ꯔꯕꯨ ꯑꯔꯦꯝꯕꯗ ꯊꯣꯝꯖꯤꯜꯂꯛꯇꯅꯅꯦ꯫ ꯌꯨꯝꯗꯅ ꯂꯨꯍꯣꯡꯕꯩ ꯋꯥ ꯑꯃ ꯀꯟꯅ ꯏꯔꯥꯡ ꯁꯥꯒꯠꯂꯛꯏ꯫ ꯅꯨꯄꯤꯁꯨ ꯂꯩꯇꯕ ꯅꯪꯅ ꯃꯣꯏꯅ ꯊꯤꯕꯤꯔꯒꯦ ꯍꯥꯏꯔꯣ? ꯆꯍꯤ ꯑꯃꯅꯤ ꯉꯥꯏꯈꯣ ꯍꯥꯏꯕꯅꯤ꯫ ꯊꯥꯅꯈꯤꯕ ꯆꯍꯤ ꯁꯨꯔꯛꯑꯗꯤ ꯃꯣꯏꯅ ꯊꯤꯕꯩ ꯐꯤꯕꯝꯅꯤꯗ꯫ ꯑꯗꯨ ꯌꯥꯝ ꯄꯪꯕ, ꯊꯥꯅꯔꯤꯕ ꯆꯍꯤꯗꯨꯗ ꯅꯪꯅ ꯄꯥꯝꯕ ꯑꯃ ꯊꯤꯒꯦ ꯍꯥꯏꯗ꯭ꯔꯒ? ꯑꯗꯨꯒ ꯈꯟꯗꯦꯗ, ꯈꯟꯐꯝ ꯈꯪꯗꯕꯒꯤ ꯑꯗꯨꯝ ꯍꯥꯏꯕꯩ ꯋꯥꯅꯤ꯫ ꯌꯥꯕꯨꯗꯤ ꯌꯥꯕ, ꯀꯩꯁꯨ ꯈꯪꯍꯧꯔꯣꯏ꯫ ꯃꯌꯥꯝꯁꯦ ꯒ꯭ꯔꯦꯖꯨꯑꯦꯁꯟ ꯂꯣꯏꯔꯛꯄ ꯐꯥꯎ ꯉꯥꯏꯕ ꯌꯥꯕꯅꯤ꯫ ꯑꯗꯨꯗ ꯅꯪꯒꯤꯁꯦ ꯃꯁꯥ ꯃꯥꯁꯦ ꯑꯩꯅ ꯅꯨꯡꯁꯤꯕ ꯈꯛꯅꯤ, ꯐꯪꯅꯤ ꯍꯥꯏꯕꯗꯤ ꯊꯥꯖꯗꯦꯗ꯫ ꯍꯦꯔꯥ, ꯅꯈꯨꯠꯇ ꯊꯤꯜꯂꯨ ꯀꯩꯅꯣ꯫ ꯂꯧꯗ ꯌꯥꯗꯦ ꯍꯥꯏꯌꯨ, ꯚꯦꯟ ꯅꯦꯛꯁ꯫ ꯊꯣꯛ ꯃꯣꯛꯇ ꯇꯧ ꯂꯩꯍꯦ ꯅꯪꯅ꯫ ꯄꯥꯝꯖꯗ꯭ꯔꯗꯤ ꯈꯪꯗꯦꯀꯣ, ꯑꯩꯁꯨ ꯃꯥ ꯀꯣꯂꯦꯖ ꯂꯣꯏꯕꯒ ꯍꯣꯡꯗꯣꯛꯑꯅꯤ꯫ ꯑꯩꯈꯣꯏꯁꯨ ꯇꯛꯄ ꯍꯧꯔꯕꯅꯤ, ꯏꯃꯥꯅ ꯌꯥꯗ꯭ꯔꯦꯕ ꯆꯤꯔꯥꯏꯁꯦ꯫ ꯑꯁꯤ ꯍꯥꯏꯔꯒ ꯃꯈꯨꯠꯅ ꯆꯤꯔꯥꯏ ꯃꯄꯥꯗꯨꯗ ꯅꯥꯔꯤ ꯅꯤꯡꯊꯦꯝꯗꯨ ꯍꯤꯌꯥꯏꯉꯝꯕꯅ ꯑꯃꯨꯛ, "ꯍꯣꯡꯉꯣ, ꯍꯣꯡꯉꯣ, ꯅꯪ ꯍꯥꯟꯅ, ꯑꯩꯅꯅꯦ ꯃꯤꯡꯁꯦꯜ ꯄꯥꯏꯔꯒ ꯆꯠꯂꯒꯦ꯫ ꯐꯪꯗ꯭ꯔꯗꯤ ꯑꯗꯨꯃꯥꯏ ꯂꯣꯏ ꯍꯥꯏꯅꯕꯅꯤ꯫" ꯔꯦꯈꯥꯗꯨ ꯀꯩꯊꯦꯜ ꯃꯆꯥꯗ ꯆꯥꯛꯈꯨꯝꯒꯤ ꯑꯋꯥꯠ ꯑꯄꯥ ꯂꯩꯅꯤ ꯍꯥꯏꯅ ꯆꯠꯈꯤꯕꯅꯤ꯫ ꯑꯅꯨꯄꯃꯥꯁꯨ ꯂꯩꯕꯒꯤ ꯁꯥꯃꯤꯜ ꯐꯪꯗꯦ꯫ ꯃꯃꯥꯒꯤ ꯃꯇꯨꯡ ꯏꯟꯅꯈꯤꯕꯣꯏ ꯅꯤꯡꯗꯨꯅ ꯁꯨꯔꯖꯀꯥꯟꯇ ꯐꯣꯟꯗ ꯋꯥꯔꯤ ꯁꯥꯔꯤ ꯊꯣꯛꯈꯤꯕ ꯊꯧꯗꯣꯛ ꯑꯗꯨꯒꯤ ꯃꯇꯥꯡꯗ꯫ "ꯍꯟꯗꯛꯇꯤ ꯁꯦꯜꯁꯨ ꯈꯔ ꯃꯥꯡꯉꯦ, ꯄꯣꯠꯁꯨ ꯃꯥꯡꯉꯦ꯫ ꯑꯗꯨꯕꯨ ꯃꯥꯅ ꯑꯩꯈꯣꯏ ꯑꯃꯠꯇꯒꯤ ꯃꯤꯡ ꯄꯜꯂꯝꯗꯕꯁꯤꯗꯤ ꯌꯥꯝꯅ ꯐꯔꯕꯅꯤ꯫" "ꯍꯣꯏ ꯁꯥꯔ, ꯑꯗꯨꯒ ꯑꯃꯅ ꯅꯟꯗꯤꯅꯤꯅ ꯄꯣꯠ ꯄꯤꯔꯝꯕ ꯅꯨꯄꯥ ꯃꯆꯥ ꯑꯃꯗꯣ ꯍꯤꯌꯥꯏꯉꯝꯕꯒꯤ ꯈꯨꯠꯇ ꯂꯩꯈ꯭ꯔꯦ꯫ ꯃꯗꯨꯅ ꯇꯥꯛꯊꯣꯛꯂꯕꯗꯤ ꯈꯨꯗꯣꯡ ꯊꯤꯒꯗꯧꯔꯤꯕꯅꯤ꯫" "ꯆꯦꯛꯁꯤꯟꯗꯦꯗ ꯊꯕꯛ ꯇꯧꯕꯗ꯫ ꯃꯥ ꯃꯇꯝ ꯈꯔ ꯃꯄꯥꯟꯗ ꯂꯩꯍꯟꯈ꯭ꯔꯣ, ꯀꯦꯁ ꯌꯥꯝ ꯂꯥꯛꯀꯗꯧꯔꯤ꯫" "ꯃꯗꯨꯅ ꯐꯔꯅꯤ꯫ ꯑꯗꯨꯒ ꯑꯩ ꯃꯈꯣꯏꯒꯤ ꯃꯌꯨꯝꯗ ꯆꯠꯂꯨꯔꯦ꯫ ꯂꯨꯍꯣꯡꯕꯒꯤ ꯋꯥꯁꯨ ꯍꯧꯗꯣꯛꯂꯕꯅꯤ꯫ ꯌꯥꯅꯤꯡꯕꯒꯤ ꯃꯃꯤꯗꯤ ꯎꯏ꯫ ꯑꯗꯨꯕꯨ ꯆꯍꯤ ꯑꯃ ꯑꯅꯤ ꯉꯥꯏꯕꯒꯤ ꯋꯥ ꯑꯣꯏꯅ ꯇꯧꯏ꯫ ꯑꯩꯁꯨ ꯑꯗꯨꯃꯛ ꯌꯥꯔꯝꯅꯤ꯫ ꯍꯧꯖꯤꯛ ꯑꯩꯅ ꯒꯤꯔꯤ ꯒꯤꯔꯤ ꯇꯛꯁꯤꯟꯕꯗ ꯃꯈꯣꯏꯁꯨꯅꯦ ꯋꯥꯈꯜ ꯑꯃ ꯈꯜꯂꯅꯤ꯫ ꯒ꯭ꯔꯦꯖꯨꯑꯦꯁꯟ ꯐꯥꯎ ꯂꯣꯏꯗ꯭ꯔꯤꯕꯅꯤꯅ꯫ ꯑꯗꯨꯅꯅꯦ, ꯁꯤ ꯂꯣꯏꯔꯛꯄꯒ ꯃꯄꯥ ꯆꯥꯅꯅꯕ ꯍꯥꯏꯗꯨꯅ꯫" "ꯑꯗꯨꯗꯤ ꯃꯈꯥ ꯀꯝꯗꯧꯕ?" "ꯑꯩꯅ ꯍꯥꯟꯅ ꯍꯥꯏꯕꯗꯨꯅꯤ, ꯑꯩ ꯃꯇꯝ ꯈꯔ ꯄꯣꯊꯥꯔꯒꯦ꯫ ꯑꯩꯈꯣꯏ ꯑꯩꯈꯣꯏꯒꯤ ꯃꯤ ꯑꯣꯏꯔꯕ ꯀꯥꯟꯗꯅꯦ ꯃꯈꯥ ꯆꯠꯊꯁꯤ꯫ ꯃꯇꯝꯗꯨ ꯐꯥꯎꯗꯤ ꯅꯣꯏꯁꯨ ꯉꯝꯅ ꯉꯝꯅꯕ ꯂꯩ꯫ ꯑꯩꯉꯣꯟꯗ ꯄꯥꯎ ꯏ ꯐꯥꯎꯔꯛꯀꯅꯨ꯫ ꯅꯣꯏꯅ ꯍꯩꯁꯤꯡꯂꯒꯅ ꯃꯆꯥ ꯃꯆꯥꯁꯤꯡ ꯑꯗꯣ ꯑꯗꯨ ꯇꯧꯔꯣ꯫ ꯑꯆꯧꯕꯗꯤ ꯑꯩ ꯌꯥꯎꯔꯒ ꯄꯥꯏꯁꯤꯀꯣ꯫" "ꯑꯩ ꯒ꯭ꯌꯥꯟ ꯇꯥꯖꯔꯦ꯫ ꯂꯣꯏꯅꯃꯛ ꯐꯅꯕ ꯁꯤꯜꯂꯦ꯫ ꯊꯝꯃꯣ꯫ ꯅꯣꯏ ꯅꯇꯩꯃꯍꯣꯏ ꯀꯩꯊꯦꯜ ꯆꯠꯈꯤꯕꯅꯤ, ꯍꯜꯂꯛꯄ ꯃꯥꯜꯂꯤ꯫" ꯔꯦꯈꯥꯗꯨ ꯑꯦꯟꯁꯥꯡ ꯃꯅꯥ ꯃꯁꯤꯡ ꯌꯥꯎꯕ ꯈꯥꯎ ꯑꯗꯨ ꯄꯨꯗꯨꯅ ꯆꯪꯂꯛꯏ꯫ ꯁꯨꯔꯖꯀꯥꯟꯇꯅ ꯃꯗꯨ ꯎꯕꯗ, "ꯅꯆꯥꯅꯨꯄꯤꯗꯤ ꯅꯕꯥꯅꯤ ꯆꯠꯃꯤꯟꯅꯗ꯭ꯔꯣ?" ꯔꯦꯈꯥ ꯈꯥꯎ ꯑꯗꯨ ꯊꯝꯂꯒ ꯁꯣꯐꯥꯗꯨꯗ ꯐꯝꯊꯔꯒ ꯏꯜꯂꯤꯕ ꯐꯤ ꯃꯆꯤꯟ ꯑꯗꯨꯅ ꯍꯨꯃꯥꯏ ꯍꯨꯝꯂꯒ, "ꯆꯠꯇꯦꯗ, ꯏꯇꯣꯝꯇꯅꯤ꯫ ꯆꯠꯂꯨꯕꯁꯤꯗꯅꯦ ꯁꯥꯕꯅ ꯁꯤꯒꯦ ꯇꯧꯏ꯫" ꯁꯨꯔꯖꯀꯥꯟꯇ ꯍꯥꯏꯐꯦꯠ ꯆꯤꯡꯅꯔꯞ ꯃꯆꯥꯒꯤ ꯀꯥꯔꯣꯝꯗ ꯌꯦꯡꯉꯤ꯫ "ꯂꯩꯕꯁꯨ ꯎꯗꯦ, ꯃꯁꯛ ꯃꯁꯥꯁꯨ ꯎꯗꯦ, ꯀꯣꯂꯦꯖꯀ ꯆꯠꯂꯤꯕ꯭ꯔꯣ?" "ꯍꯣ, ꯀꯩꯗꯧꯔꯕꯅꯣ ꯈꯪꯗꯦ, ꯇꯨꯃꯤꯟ ꯇꯨꯃꯤꯟꯅꯗ ꯂꯩ꯫ ꯀꯣꯂꯦꯖꯄꯨꯗꯤ ꯆꯠꯄꯅꯦ, ꯃꯥꯒꯤ ꯀꯥꯗ ꯂꯩꯔꯝꯅꯤ꯫ ꯑꯩ ꯌꯦꯡꯕꯤꯔꯨꯒꯦ꯫" "ꯈꯔ ꯌꯦꯡꯕꯤꯔꯨꯔꯣ꯫ ꯃꯊ꯭ꯋꯥꯏ ꯅꯨꯡꯉꯥꯏꯇꯕ꯭ꯔꯥ ꯂꯩꯕ꯭ꯔꯥ ꯍꯥꯏꯗꯨꯁꯨꯅꯦ ꯍꯦꯛ ꯍꯪꯗꯣꯔꯛꯑꯣ꯫" "ꯍꯣꯏ, ꯍꯣꯏ꯫" ꯑꯅꯨꯄꯃꯥ ꯎꯪꯗꯨꯅ ꯂꯩ꯫ ꯃꯑꯣꯡ ꯑꯗꯨ ꯋꯥꯈꯜ ꯃꯌꯥꯝ ꯑꯃ ꯈꯜꯂꯕꯁꯨ ꯃꯥꯜꯂꯤ꯫ ꯃꯃꯥ ꯆꯪꯂꯛꯄ ꯑꯗꯨ ꯐꯥꯎꯕ ꯈꯪꯗ꯭ꯔꯦ꯫ ꯔꯦꯈꯥꯅ ꯃꯅꯤꯡꯗꯒꯤ, "ꯑꯅꯨ, ꯀꯩꯗꯧꯔꯒꯦꯅꯦ ꯏꯆꯥꯕꯣ?" ꯃꯃꯥꯅ ꯃꯁꯥ ꯅꯣꯝꯂꯛꯄ ꯑꯗꯨꯗ ꯏꯈꯪ ꯈꯪꯅ ꯂꯩꯊꯣꯔꯛꯏ꯫ "ꯀꯩꯁꯨ ꯇꯧꯗꯦ, ꯀꯩꯅꯣꯝ ꯈꯜꯂꯝꯕꯅꯦ꯫ ꯍꯟꯗꯛ ꯃꯔꯛꯅꯦ ꯀꯩꯅꯣꯝ ꯏꯇꯧ ꯇꯧꯏ꯫ ꯀꯅꯥꯅ ꯀꯔꯤ ꯍꯥꯏꯔꯛꯂꯒꯦ? ꯏꯃꯥꯗ ꯍꯥꯏꯌꯨ꯫" "ꯀꯅꯥꯁꯨ ꯀꯩꯁꯨ ꯍꯥꯏꯗꯦꯗ꯫ ꯑꯗꯣ ꯏꯃꯥ꯫" "ꯍꯥꯏꯌꯨꯅꯦ, ꯍꯥꯏꯌꯨꯅꯦ꯫" "ꯃꯃꯥ ꯃꯄꯥꯅ ꯃꯆꯥꯁꯤꯡꯕꯨ ꯑꯐꯕ ꯂꯣꯏꯅ ꯑꯣꯏꯍꯟꯅꯤꯡꯉꯝꯒꯅꯤꯀꯣ꯫ ꯀꯩꯒꯨꯝꯕ ꯃꯆꯥꯅ ꯐꯠꯇꯕ ꯇꯧꯈ꯭ꯔꯗꯤ ꯃꯈꯣꯏ ꯀꯞꯀꯗ꯭ꯔꯥ?" "ꯃꯗꯨꯗꯤꯅꯦ, ꯁꯪꯁꯥꯔꯒꯤ ꯆꯠꯅꯕꯤꯅꯤ꯫ ꯑꯩꯈꯣꯏ ꯃꯤꯑꯣꯏꯕꯅ ꯄꯣꯛꯄꯗ ꯃꯗꯨꯒꯤ ꯋꯥꯈꯜꯂꯣꯟ, ꯃꯒꯨꯟ ꯄꯨꯝꯕ ꯍꯥꯞꯇꯨꯅ ꯊꯥꯔꯛꯂꯕꯅꯤ꯫ ꯁꯤ ꯇꯧꯔꯗꯤ ꯁꯨꯃꯥꯏꯅ ꯈꯟꯒꯅꯤ ꯍꯥꯏꯕꯁꯤ꯫ ꯍꯣꯏ, ꯈꯟꯗꯕ ꯈꯔꯁꯨ ꯂꯩꯔꯝꯕ ꯌꯥꯏ꯫ ꯃꯈꯣꯏꯗꯨꯅꯅꯦ ꯋꯥꯈꯜ ꯑꯃꯅꯤ꯫ 100ꯒꯤ ꯃꯅꯨꯡꯗ ꯑꯃ ꯑꯅꯤꯒꯤ ꯋꯥꯅꯤꯗꯅ꯫ ꯐꯧ ꯃꯌꯥꯝ ꯑꯃ ꯂꯩꯔꯗꯤ ꯐꯧꯍꯥꯝ ꯈꯔꯁꯨ ꯌꯥꯎꯋꯦ ꯍꯥꯏꯗꯨꯅꯤ꯫" "ꯏꯃꯥ, ꯃꯤꯒꯤ ꯃꯥꯡꯅꯕ ꯁꯤꯜꯂꯤꯕ ꯃꯤꯒꯤꯁꯨ ꯅꯣꯡꯃꯗꯤ ꯃꯍꯩ ꯐꯪꯒꯅꯤꯀꯣ꯫ ꯃꯆꯥꯅ ꯁꯣꯏꯔꯛꯄꯗ ꯃꯃꯥ ꯃꯄꯥꯅ ꯏꯀꯥꯏ ꯐꯤꯔꯨꯛ ꯈꯨꯝꯃꯤ꯫ ꯑꯗꯨꯕꯨ ꯃꯃꯥ ꯃꯄꯥꯗꯨꯅ ꯃꯤꯒꯤ ꯃꯥꯡꯅꯅꯕ ꯇꯧꯔꯨꯔꯕ ꯃꯇꯨꯡ ꯃꯆꯥꯗꯨꯅ ꯏꯀꯥꯏꯕ ꯅꯪꯕꯗꯤ ꯀꯔꯤ ꯀꯥꯏ?" "ꯏꯃꯥꯒꯤ ꯊꯣꯏꯕꯤ, ꯏꯆꯥꯅ ꯍꯥꯏꯅꯤꯡꯉꯤꯁꯦ ꯀꯔꯤꯅꯣ? ꯏꯃꯥꯅꯦ ꯋꯥꯈꯜꯅ ꯂꯥꯝꯕ ꯐꯪꯗ꯭ꯔꯦ꯫" "ꯆꯨꯝꯅ ꯁꯨꯝ ꯍꯪꯕꯅꯤ, ꯑꯩꯒꯤ ꯋꯥꯈꯜꯗ ꯐꯥꯎꯕꯗꯣ꯫ ꯑꯍꯦꯟꯕ ꯋꯥꯈꯜꯅꯦ ꯀꯥ ꯍꯦꯟꯅ ꯈꯜꯂꯒ ꯅꯁꯥ ꯁꯣꯛꯅꯕꯅꯤ꯫ ꯂꯥꯛꯑꯣ, ꯏꯃꯥꯒꯅꯦ ꯊꯕꯛ ꯈꯔ ꯂꯣꯏꯁꯤꯟꯃꯤꯟꯅꯔꯨꯁꯤ꯫" "ꯍꯣꯏ ꯏꯃꯥ, ꯂꯥꯛꯑꯒꯦ꯫" ꯑꯍꯤꯡꯗꯨ ꯐꯅ ꯊꯦꯡꯂꯕꯅꯤ꯫ ꯃꯤ ꯄꯨꯝꯅꯃꯛ ꯇꯨꯝꯅ ꯍꯤꯞꯅꯈ꯭ꯔꯕꯅꯤ꯫ ꯍꯤꯌꯥꯏꯉꯝꯕꯁꯨ ꯇꯨꯝꯊꯔꯨꯕꯅꯤ꯫ ꯑꯗꯨꯕꯨ ꯅꯥꯀꯟꯒꯤ ꯃꯣꯕꯥꯏꯜ ꯈꯤꯡꯕꯒꯤ ꯃꯈꯣꯜ ꯑꯗꯨꯅ ꯇꯨꯝꯕ ꯑꯗꯨ ꯊꯨꯒꯥꯏꯔꯤ꯫ ꯇꯟꯗꯦ ꯃꯥꯗꯤ ꯐꯣꯟ ꯑꯗꯨ ꯄꯥꯏꯈꯠꯂꯤ꯫ "ꯍꯜꯂꯣ, ꯑꯩꯅ ꯋꯥꯆꯦꯞꯇ ꯀꯩꯅꯣꯝ ꯊꯥꯈꯤꯕꯅꯤ, ꯌꯦꯡꯉꯨ꯫" ꯈꯣꯟꯖꯦꯜꯗꯨꯗ ꯈꯪꯂꯦ ꯅꯤꯡꯊꯦꯝꯅꯤ ꯍꯥꯏꯕ꯫ ꯋꯥꯆꯦꯞꯇ ꯆꯪꯗꯨꯅ ꯌꯦꯡꯉꯤ꯫ ꯅꯨꯄꯤ ꯑꯃ ꯌꯦꯛꯄꯒꯤ ꯁꯛꯊꯝꯅꯤ꯫ ꯅꯤꯡꯊꯦꯝꯅ ꯍꯪꯉꯛꯏ, "ꯎꯔꯕꯣ?" "ꯉꯁꯥꯏ ꯍꯥꯏꯕꯗꯨꯔꯥ?" "ꯃꯥꯅꯦ꯫ ꯇꯣꯝꯊꯤꯟꯅ ꯇꯨꯝꯃꯨ ꯌꯥꯗꯒꯩ ꯌꯦꯛꯂꯤꯕꯅꯤ꯫ ꯍꯧꯖꯤꯛ ꯋꯥꯏꯗ ꯂꯣꯏꯔꯦ꯫ ꯀꯃꯥꯏꯅ ꯇꯧꯁꯤꯒꯦ?" "ꯑꯩ ꯁꯥꯔ ꯆꯣꯡꯈꯣꯟꯕꯗ ꯍꯥꯏꯒꯦ꯫ ꯊꯥꯒꯦ꯫ ꯅꯍꯥꯟꯒꯤ ꯑꯩꯈꯣꯏꯅ ꯆꯤꯡꯅꯔꯤꯕ ꯅꯨꯄꯤꯗꯨꯒ ꯃꯥꯟꯅꯕ꯭ꯔꯥ ꯍꯥꯏꯅꯁꯨ ꯍꯪꯍꯜꯂꯒꯦ꯫ ꯃꯐꯝ ꯂꯩꯐꯝꯗꯣ ꯊꯤꯗꯣꯛꯅꯕ ꯇꯧꯁꯤ꯫ ꯈꯔ ꯊꯨꯖꯤꯟꯕꯅ ꯐꯩ꯫ ꯃꯣꯏꯁꯨ ꯑꯔꯥꯏꯕꯗꯤ ꯅꯠꯇꯦꯅꯦ꯫" "ꯍꯣꯏ, ꯑꯩ ꯍꯧꯖꯤꯛ ꯄꯥꯎ ꯄꯤꯒꯦ꯫ ꯊꯝꯃꯣ꯫" ꯀꯣꯜ ꯑꯗꯨ ꯀꯛꯂꯒ ꯆꯪꯈꯣꯟꯕꯗ ꯑꯃꯨꯛ ꯇꯧꯏ꯫ ꯐꯅ ꯀꯨꯏꯅ ꯂꯩꯔꯒ ꯄꯥꯏꯔꯛꯏ꯫ "ꯍꯜꯂꯣ, ꯁꯥꯔ꯫" "ꯁꯥꯔ, ꯑꯍꯤꯡꯁꯤꯗ ꯈꯔꯗꯤ ꯌꯦꯠꯆꯔꯦ ꯇꯧꯔꯤꯁꯦ꯫" "ꯀꯩꯁꯨ ꯀꯥꯏꯗꯦ꯫ ꯀꯩ ꯏꯃꯔꯖꯦꯟꯁꯤ ꯂꯩꯔꯦ?" "ꯅꯣꯡꯃ ꯄꯨꯂꯤꯁ ꯁ꯭ꯇꯦꯁꯟꯗ ꯂꯥꯛꯑꯝꯕ ꯅꯨꯄꯤꯗꯨꯒ ꯑꯩꯅ ꯊꯥꯖꯔꯤꯕ ꯁꯛꯇꯝꯁꯤꯒ ꯃꯥꯟꯅꯕ꯭ꯔꯥ ꯌꯦꯡꯍꯟꯕꯤꯔꯣ꯫ ꯀꯣꯟꯁꯇꯦꯕꯜꯗꯨꯗ ꯑꯩꯉꯣꯟꯗ ꯅꯝꯕꯔ ꯌꯥꯎꯔꯝꯗ꯭ꯔꯦ, ꯂꯧꯕꯁꯨ ꯀꯥꯎꯔꯣ꯫ ꯍꯧꯖꯤꯛ ꯊꯥꯈ꯭ꯔꯕꯅꯤ, ꯌꯦꯡꯕꯤꯔꯣ꯫" ꯋꯥꯔꯤ ꯁꯥꯅ ꯁꯥꯅ ꯐꯣꯟ ꯅꯝꯕꯗꯨꯁꯨ ꯂꯦꯞꯇ꯭ꯔꯤꯕꯅꯤ꯫ ꯆꯪꯈꯣꯟꯕꯅ, "ꯌꯧꯔꯦ, ꯌꯧꯔꯦ꯫ ꯑꯩꯁꯨ ꯂꯥꯛꯁꯤꯟꯕ ꯉꯝꯗ꯭ꯔꯦ꯫ ꯑꯩ ꯃꯉꯣꯟꯗ ꯑꯃꯨꯛꯇ ꯍꯪꯖꯈꯤꯒꯦꯀꯣ, ꯑꯗꯨꯒ ꯍꯥꯏꯔꯛꯑꯒꯦ꯫ ꯉꯥꯏꯍꯥꯛ ꯉꯥꯏꯕꯤꯔꯣ꯫" ꯍꯤꯌꯥꯏꯉꯝꯕ ꯃꯤꯅꯤꯠ 10ꯔꯣꯝ ꯉꯥꯏꯔꯕ ꯇꯨꯡꯗ ꯆꯪꯈꯣꯟꯕꯒꯤ ꯀꯣꯜ ꯕꯦꯛ ꯂꯥꯛꯏ꯫ ꯄꯥꯏꯈꯠꯂꯒ, "ꯀꯩ ꯍꯥꯏꯔꯛꯏ?" "ꯃꯥꯁꯨ ꯇꯨꯝꯃꯕꯗꯨꯗ ꯑꯍꯥꯟꯕ ꯇꯧꯕꯗ ꯄꯥꯏꯔꯛꯇ꯭ꯔꯦ꯫ ꯑꯅꯤꯔꯛ ꯁꯨꯕꯗꯗꯤ ꯄꯥꯏꯔꯛꯏ꯫ ꯆꯨꯝꯃꯦ ꯍꯥꯏ꯫" "ꯑꯗꯨꯗꯤ ꯀꯝꯗꯧꯁꯤꯒꯦ?" "ꯑꯩ ꯑꯉꯥꯡ ꯑꯃꯗ ꯊꯥꯔꯒ ꯃꯃꯤꯡ ꯈꯪꯗꯣꯛꯅꯕ ꯍꯣꯠꯅꯒꯦ, ꯃꯁꯛ ꯆꯥꯅꯕ ꯊꯤꯔꯒ꯫ ꯁꯥꯔꯅ ꯈꯔ ꯐꯅꯕ ꯁꯤꯟꯕꯤꯔꯣ꯫" "ꯍꯣꯏ, ꯑꯩ ꯂꯥꯏꯟ ꯑꯃꯗ ꯂꯧꯅꯒꯦ, ꯑꯗꯨꯒ ꯄꯥꯎ ꯄꯤꯖꯔꯛꯑꯒꯦ꯫" ꯍꯤꯌꯥꯏꯉꯝꯕ ꯄꯥꯎ ꯄꯤꯔꯛꯄ ꯉꯥꯏꯗꯨꯅ ꯂꯩ ꯁꯣꯐꯥꯗ ꯐꯝꯂꯒ꯫ ꯐꯅ ꯀꯨꯏꯅ ꯉꯥꯏꯔ ꯐꯥꯎꯕ ꯄꯥꯏꯔꯛꯇ꯭ꯔꯦ꯫ ꯅꯣꯡꯉꯥꯜꯂꯝꯗꯥꯏ ꯑꯗꯨꯋꯥꯏꯗ ꯁꯣꯐꯥꯗꯨꯗ ꯑꯗꯨꯃꯛ ꯎꯏꯔꯤ ꯎꯏꯔꯤ ꯇꯨꯝꯊꯈ꯭ꯔꯦ꯫ ꯑꯌꯨꯛꯇ ꯁꯅꯥꯇꯣꯝꯕꯤ ꯃꯆꯥꯕꯨ ꯍꯧꯗꯣꯛꯄ ꯆꯪꯂꯤ꯫ "ꯇꯧꯔꯤꯁꯦ ꯌꯦꯡꯉꯨꯅꯦ, ꯐꯃꯨꯡꯗ ꯇꯨꯝꯒꯦ ꯍꯥꯏꯗ꯭ꯔꯗꯅ ꯁꯣꯐꯥꯁꯤꯗ ꯇꯨꯝꯃꯤꯁꯦ꯫ ꯏꯕꯨꯡꯉꯣ, ꯌꯥꯏ, ꯇꯥꯕ꯭ꯔꯅꯦꯍꯦ? ꯍꯧꯒꯠꯂꯣ, ꯅꯉꯛꯇꯣ ꯅꯥꯕ ꯇꯥꯔꯦ ꯁꯨꯖꯤꯟꯗꯅ꯫ ꯅꯤꯡꯊꯦꯝꯁꯨ ꯉꯟꯇꯥꯅ ꯂꯥꯛꯍꯧꯔꯤ꯫ ꯉꯟꯅ ꯊꯕꯛ ꯆꯠꯀꯗꯕ ꯂꯩꯕ꯭ꯔꯣ?" ꯍꯤꯌꯥꯏꯉꯝꯕ ꯇꯤꯡꯂꯤ ꯌꯥꯡꯂꯤꯔꯗꯨꯅ ꯍꯧꯒꯠꯂꯤ꯫ "ꯑꯩꯗꯤ ꯁꯨꯝ ꯇꯨꯝ ꯂꯩꯔꯝꯃꯦꯅꯦ꯫ ꯅꯤꯡꯊꯦꯝ ꯂꯥꯛꯑꯦ ꯍꯥꯏꯔꯣ? ꯆꯪꯍꯜꯂꯣ꯫ ꯑꯩ ꯐꯣꯟꯗꯨꯅ ꯀꯗꯥꯏ ꯂꯩꯈ꯭ꯔꯦ?" ꯑꯁꯤ ꯍꯥꯏꯔꯒ ꯐꯣꯟ ꯊꯤꯔꯛꯏ꯫ ꯁꯣꯐꯥꯗꯨꯗ ꯇꯥꯕꯗꯨ ꯎꯔꯗꯨꯅ ꯄꯥꯏꯈꯠꯂꯤ꯫ ꯁꯅꯥꯇꯣꯝꯕꯤꯅ, "ꯆꯪꯍꯜꯂꯛꯀꯦ, ꯆꯪꯍꯜꯂꯛꯀꯦ꯫ ꯅꯪ ꯄꯥꯕꯨꯡꯒꯅꯦ ꯋꯥꯔꯤ ꯁꯥꯍꯧꯕꯅꯦ꯫ ꯏꯃꯥ ꯊꯣꯛꯑꯒꯦ꯫ ꯁꯪꯒꯣꯝꯒ ꯂꯣꯟꯕꯤꯔꯛꯀꯦꯀꯣ, ꯅꯕꯥꯅꯤ ꯍꯥꯎꯅ ꯊꯛꯎ꯫" ꯍꯥꯏꯅꯔꯤꯉꯩ ꯅꯤꯡꯊꯦꯝꯁꯨ ꯆꯪꯂꯛꯏ꯫ "ꯍꯣꯏ ꯏꯃꯥ, ꯍꯥꯎꯅ ꯂꯣꯟꯕꯤꯌꯨ, ꯍꯥꯎꯅ ꯍꯦꯛꯇ ꯊꯛꯇꯣꯛꯀꯦ꯫" "ꯑꯍꯥꯎꯕ ꯊꯛꯅꯤꯡꯂꯗꯤ ꯒ꯭ꯌꯥꯟ ꯇꯥꯎ ꯍꯥꯏꯔꯤꯁꯤꯅꯤꯀꯣ, ꯒ꯭ꯌꯥꯟ ꯇꯥꯎ꯫" ꯑꯁꯤ ꯍꯥꯏꯔꯗꯨꯅ ꯁꯅꯥꯇꯣꯝꯕꯤꯗꯨ ꯊꯣꯛꯈ꯭ꯔꯦ꯫ ꯅꯤꯡꯊꯦꯝꯅ, "ꯏꯃꯥꯒꯤꯁꯦ ꯂꯥꯁꯇ ꯀꯣꯆꯤ ꯑꯃꯗꯤ ꯀꯣꯠꯁꯤꯜꯂꯝꯕꯩ ꯋꯥꯅꯤꯅꯦ꯫" ꯍꯤꯌꯥꯏꯉꯝꯕꯅ, "ꯏ ꯄꯥꯎ ꯑꯝꯇ ꯄꯤꯔꯛꯇꯦ꯫ ꯀꯩꯕꯨ ꯍꯥꯏꯔꯛꯀꯦ?" "ꯆꯨꯝꯃꯦ, ꯃꯤ ꯑꯃꯠꯇꯅꯦ꯫ ꯃꯃꯤꯡ ꯂꯩꯐꯝ ꯊꯤꯗꯣꯛꯅꯕ ꯍꯥꯏꯈꯤꯕꯅꯦ, ꯄꯥꯎ ꯄꯤꯔꯛꯇ꯭ꯔꯤꯁꯤꯅꯦ꯫ ꯑꯩꯁꯨ ꯀꯣꯜ ꯇꯧꯔꯒ ꯍꯪꯒꯦ ꯇꯧꯕꯅꯦ, ꯑꯗꯨꯗ ꯋꯥꯀꯤꯡ ꯑꯣꯏꯅ ꯁꯨꯝ ꯂꯥꯛꯑꯕ꯫ ꯉꯥꯏꯍꯥꯛ ꯉꯥꯏꯔꯁꯤ꯫ ꯉꯔꯥꯡ ꯊꯦꯡꯕꯗꯨꯗ ꯄꯤꯔꯛꯇꯕ ꯑꯣꯏꯔꯝꯕꯁꯨ ꯌꯥꯏ꯫" ꯇꯥꯟ ꯆꯥꯅ ꯆꯪꯈꯣꯟꯕꯒꯤ ꯀꯣꯜ ꯂꯥꯛꯏ꯫ ꯑꯅꯤꯗꯨ ꯁꯠ ꯄꯥꯏꯈꯠꯂꯤ꯫ ꯍꯤꯌꯥꯏꯉꯝꯕꯅ, "ꯀꯃꯥꯏꯅ ꯇꯧꯔꯦ?" "ꯄꯥꯎ ꯐꯥꯎꯅꯔꯦ ꯍꯧꯖꯤꯛꯇ꯫ ꯉꯔꯥꯡꯗꯒꯤ ꯂꯥꯏꯟ ꯁꯨꯛꯐꯪ ꯐꯪꯗꯕ꯫ ꯊꯤꯔꯛꯑꯒꯦꯁꯨ ꯍꯥꯏꯔꯦ꯫ ꯑꯥꯙꯥꯔꯗꯩꯔ ꯀꯩꯅꯣ ꯃꯣꯏꯅ ꯊꯣꯛꯄ꯫" "ꯌꯥꯝ ꯐꯔꯦ꯫ Thank you, sir." "ꯑꯁ, ꯑꯗꯨꯃꯥꯏꯅ ꯍꯥꯏꯅꯨꯗ꯫ ꯁꯥꯔ ꯍꯣꯏꯗꯕꯨ ꯊꯥꯒꯠꯐꯝ ꯊꯣꯛꯏꯕꯅꯤ, ꯁꯤꯒꯨꯝꯕ ꯄꯥꯎ ꯈꯪꯍꯟꯕꯤꯕꯒꯤ ꯃꯇꯦꯡ ꯇꯧꯔꯤꯁꯦ꯫" "ꯆꯞ ꯃꯥꯟꯅꯔꯦ ꯑꯗꯨꯗꯤ꯫ ꯀꯣꯟꯅ ꯑꯃꯨꯛ ꯄꯥꯎ ꯐꯥꯎꯅꯔꯁꯤꯀꯣ꯫" "ꯍꯣꯏꯅꯦ, ꯑꯗꯨꯗꯤ ꯊꯝꯖꯔꯒꯦ꯫" ꯅꯤꯡꯊꯦꯝꯅ ꯑꯃꯨꯛ, "ꯑꯉꯥꯡ ꯑꯃ ꯊꯦꯡꯅꯔꯨꯕꯁꯦ ꯀꯥꯟꯗꯤ ꯀꯥꯟꯅꯔꯦꯍꯦ꯫" ꯍꯤꯌꯥꯏꯉꯝꯕꯅ ꯑꯃꯨꯛ, "ꯃꯥꯅ ꯌꯦꯛꯄ ꯍꯩꯔꯝꯕꯩꯁꯨ ꯂꯥꯏꯕꯛ ꯐꯩꯅꯤ꯫ ꯑꯗꯨ ꯍꯥꯏꯔꯒ ꯃꯣꯏꯒꯤ ꯄꯦꯔꯦꯟꯁꯇꯣ ꯄꯨꯡ 10 ꯁ꯭ꯋꯥꯏꯗ ꯌꯧꯔꯛꯅꯤ ꯍꯥꯏꯕꯅꯤ꯫ ꯅꯪꯅꯕ ꯂꯥꯛꯑꯣ ꯑꯩꯈꯣꯏꯗ꯫ ꯆꯠꯃꯤꯟꯅꯈ꯭ꯔꯁꯦ꯫ ꯉꯥꯏꯍꯥꯛ ꯉꯥꯏꯔꯣ, ꯑꯣꯐꯤꯁꯇ ꯄꯥꯎ ꯍꯥꯏꯈꯣ, ꯏꯕꯥꯅꯤ ꯂꯥꯛꯑꯔꯣꯏꯅ, ꯊꯕꯛ ꯑꯃ ꯂꯩꯔꯦꯅ꯫ ꯋꯥꯀꯠꯄ ꯀꯩꯗꯧꯕꯒꯤ ꯀꯦꯁ ꯂꯥꯛꯑꯗꯤꯅꯦ, ꯐꯖꯅ ꯂꯣꯏꯁꯤꯜꯂꯝꯃꯣ ꯍꯥꯏꯌꯨ꯫ ꯁꯥꯎꯗꯅꯕꯁꯨ ꯍꯥꯏꯌꯨ꯫" "ꯑꯣꯀꯦ, ꯁꯥꯔ꯫" "ꯅꯠꯇꯦ, ꯅꯪꯕꯨ ꯂꯥꯏꯔꯤꯛ ꯇꯝꯍꯜꯂꯤꯁꯦ ꯒꯨꯂꯤ ꯆꯥꯅꯕꯔꯕ, ꯅꯝꯕꯔ 4 ꯁꯤꯖꯤꯟꯅꯅꯕꯔꯕ? ꯃꯁꯤ ꯐꯔꯣꯏꯗꯧꯔꯤꯕ ꯑꯉꯥꯡꯅꯤ꯫ ꯅꯪꯅ ꯐꯨꯔꯒ ꯂꯣꯏꯔꯦꯗ꯫ ꯑꯩ ꯄꯦꯟ ꯑꯝꯇ ꯐꯨꯒꯦꯀꯣ ꯅꯪ, ꯑꯩ ꯌꯥꯝ ꯄꯦꯟꯗꯦꯗ꯫" ꯇꯣꯝꯊꯤꯟꯒꯤ ꯃꯃꯥꯅ ꯀꯞꯉꯥꯡ ꯇꯧꯗꯨꯅ ꯉꯥꯡꯂꯒ ꯃꯆꯥꯕꯨ ꯐꯨꯕꯅꯤ꯫ ꯃꯄꯥꯁꯨ ꯍꯥꯏꯔꯛꯏ, "ꯁꯤꯒꯨꯝꯕ ꯑꯣꯛꯇꯕ ꯂꯝꯆꯠ ꯆꯠꯅꯅꯕ ꯑꯩꯈꯣꯏꯅ ꯇꯥꯛꯄꯤ ꯇꯝꯕꯤꯕ꯭ꯔꯣ? ꯍꯥ? ꯑꯗꯨ ꯋꯥꯈꯜ ꯌꯥꯎꯗꯕ?" ꯑꯁꯤ ꯍꯥꯏꯔꯒ ꯈꯨꯠꯆꯥꯎ ꯑꯗꯨꯅ ꯊꯥꯒꯦ ꯇꯧꯏ꯫ ꯃꯃꯥꯅ ꯐꯨꯕꯗꯨꯗꯤ ꯈꯔ ꯃꯐꯩ, ꯃꯄꯥꯅ ꯐꯨꯒꯦ ꯇꯧꯔꯛꯄ ꯑꯗꯨꯗꯗꯤ ꯌꯦꯡꯗꯨꯅ ꯂꯩꯔꯝꯕ ꯑꯅꯤꯗꯨ ꯆꯪꯁꯤꯟꯗꯨꯅ ꯈꯥꯝꯂꯛꯏ꯫ ꯍꯤꯌꯥꯏꯉꯝꯕꯅ, "ꯏꯃꯥ, ꯄꯥꯕꯨꯡ, ꯑꯃꯨꯛꯇ ꯇꯞꯊꯕꯤꯌꯨ꯫ ꯍꯧꯖꯤꯛ ꯐꯨ ꯆꯩꯗꯨꯅ ꯋꯥꯔꯛꯄ ꯌꯥꯗ꯭ꯔꯦ꯫ ꯋꯥꯔꯤ ꯁꯥꯗꯨꯅ ꯋꯥꯈꯜ ꯇꯥꯅꯍꯟꯕ ꯑꯃ ꯆꯪꯏ꯫" ꯃꯄꯥꯗꯨꯅ, "ꯏꯕꯨꯡꯉꯣ, ꯑꯩꯈꯣꯏ ꯋꯥꯈꯜ ꯇꯥꯗꯦ꯫ ꯃꯥꯅ ꯁꯨꯃꯥꯏꯅ ꯇꯧꯔꯝꯃꯤ ꯇꯥꯕꯗꯅꯦ, ꯏꯁꯥꯁꯦ ꯀꯩꯅꯣꯝꯃ ꯇꯧꯈ꯭ꯔꯕꯅꯤꯅꯦ꯫" ꯅꯤꯡꯊꯦꯝꯅ ꯑꯃꯨꯛ, "ꯄꯥꯕꯨꯡ, ꯄꯥꯈꯠꯄꯤꯒꯅꯨ꯫ ꯏꯪꯅ ꯇꯞꯅ ꯈꯟꯅꯁꯦ꯫ ꯑꯩꯈꯣꯏꯅꯁꯨ ꯉꯔꯥꯡ ꯍꯪꯂꯕꯅꯤ꯫ ꯃꯥ ꯇꯣꯛꯄ ꯉꯝꯂꯗ꯭ꯔꯥ ꯅꯠꯇ꯭ꯔꯒ ꯁꯦꯟꯇꯔꯗ ꯂꯩꯈ꯭ꯔꯦ ꯍꯥꯏꯅ ꯍꯥꯏ꯫" "ꯀꯔꯤ ꯍꯥꯏꯔꯤꯕ ꯃꯥꯅ? ꯏꯆꯥ ꯑꯣꯏꯕꯒꯤꯅꯦ, ꯍꯥꯠꯄ ꯉꯝꯗꯅ ꯂꯩꯔꯕꯅꯤ꯫ ꯑꯩ ꯄ꯭ꯔꯥꯟꯁꯦ ꯌꯥꯝ ꯆꯥꯛꯑꯕꯅꯤꯀꯣ꯫ ꯑꯩ ꯍꯥꯏꯔꯤꯁꯤꯅꯤꯀꯣ꯫" ꯍꯤꯌꯥꯏꯉꯝꯕꯅ, "ꯏꯃꯥ, ꯋꯥꯈꯜ ꯐꯥꯊꯕ ꯉꯝꯗꯗꯅ ꯇꯧꯔꯤꯕꯅꯤ꯫ ꯏꯃꯥ ꯍꯣꯏꯒꯁꯨ ꯂꯩꯃꯤꯟꯅꯔꯗꯤ ꯈꯔ ꯌꯦꯡꯁꯤꯟꯕꯤꯒꯗꯕ꯫ ꯑꯗꯨꯕꯨ ꯍꯧꯈ꯭ꯔꯦ꯫ ꯑꯩꯈꯣꯏꯅ ꯍꯪꯕꯗ ꯃꯥ ꯃꯁꯥꯅ ꯁꯦꯟꯇꯔꯗ ꯂꯩꯖꯒꯦ, ꯇꯞꯅ ꯇꯞꯅ ꯊꯥꯗꯣꯛꯅꯅꯕ ꯇꯧꯒꯦ ꯍꯥꯏꯔꯤ꯫" ꯃꯄꯥꯅ ꯑꯃꯨꯛ, "ꯍꯥ, ꯑꯩꯈꯣꯏꯅꯁꯨ ꯁꯣꯏꯈ꯭ꯔꯦ꯫ ꯑꯥꯗ ꯂꯩꯔꯁꯦ ꯍꯥꯏꯕꯗ ꯃꯥꯅ ꯌꯥꯗ꯭ꯔꯦ꯫ ꯑꯩꯈꯣꯏꯁꯨ ꯃꯥꯅ ꯍꯥꯏꯔꯤꯈꯩ ꯇꯧꯔꯨꯔꯦ꯫ ꯑꯗꯨꯕꯨ ꯃꯥꯅ ꯁꯦꯟꯇꯔꯗ ꯂꯩꯖꯒꯦ ꯍꯥꯏꯔꯕꯅꯤꯅ ꯂꯩꯍꯟꯕ ꯇꯥꯔꯦꯗꯅ꯫ ꯌꯦꯡꯉꯁꯤ, ꯋꯥꯈꯜ ꯇꯥꯔꯛꯄ꯭ꯔꯥ ꯍꯥꯏꯗꯣ꯫" ꯍꯤꯌꯥꯏꯉꯝꯕꯅ ꯑꯃꯨꯛ, "ꯃꯗꯣ ꯇꯥꯅꯕꯒꯤꯅꯤ ꯄꯥꯕꯨꯡ ꯍꯣꯏ ꯀꯧꯖꯔꯤꯕꯁꯦ꯫ ꯁꯦꯟꯇꯔꯁꯦ ꯑꯩꯈꯣꯏꯒ ꯀꯟꯇꯦꯛ ꯂꯩꯕ ꯂꯩ꯫ ꯁꯤꯗ ꯊꯝꯒꯦꯔꯥ ꯅꯠꯇ꯭ꯔꯒ ꯑꯇꯣꯞꯄꯗ ꯊꯝꯒꯦꯔꯥ?" "ꯏꯕꯨꯡꯉꯣ, ꯃꯐꯝꯁꯤꯗ ꯏꯆꯥ ꯃꯊꯟꯇ ꯊꯝꯂꯔꯣꯏ꯫ ꯑꯥꯗ ꯄꯨꯔꯒꯅꯦ, ꯃꯐꯝꯗꯨꯒꯤ ꯁꯦꯟꯇꯔ ꯑꯃꯗ ꯑꯣꯏꯅ ꯊꯝꯖꯔꯦ꯫" "ꯀꯩꯁꯨ ꯀꯥꯏꯗꯦ, ꯑꯗꯨꯕꯨ ꯊꯝꯗꯕꯗꯤ ꯇꯧꯕꯤꯅꯨꯀꯣ꯫" "ꯏꯕꯨꯡꯉꯣ ꯍꯣꯏꯅ ꯏꯆꯥꯒꯤ ꯐꯅꯕ ꯍꯥꯏꯕꯕꯨ ꯀꯔꯤꯒꯤ ꯇꯧꯔꯣꯏ? ꯑꯩ ꯁꯣꯏꯗꯅ ꯊꯝꯖꯒꯦ꯫ ꯃꯐꯝꯗꯨꯒꯤ ꯃꯤꯑꯣꯏꯁꯤꯡꯒꯁꯨ ꯏꯕꯨꯡꯉꯣ ꯍꯣꯏꯒꯁꯨꯅꯦ ꯄꯥꯎ ꯐꯥꯎꯅꯍꯟꯒꯦ꯫" "ꯌꯥꯏꯗ, ꯌꯥꯏꯗ, ꯄꯥꯕꯨꯡ, ꯀꯩꯁꯨ ꯀꯥꯏꯗꯦ꯫" ꯃꯃꯥꯗꯨꯅ ꯑꯃꯨꯛ, "ꯏꯕꯨꯡꯉꯣ ꯍꯣꯏꯒꯤ ꯂꯃꯟꯁꯦ ꯁꯤꯡꯕ ꯉꯝꯗꯅ ꯇꯣꯜꯂꯕꯅꯤ꯫ ꯏꯆꯥꯕꯨ ꯇꯦꯛꯇ ꯀꯥꯏꯗꯅ ꯂꯧꯁꯤꯟꯗꯨꯅꯅꯦ ꯊꯝꯕꯤꯔꯝꯕꯒꯤꯗꯃꯛꯇ ꯊꯥꯒꯠꯆꯔꯤ꯫ ꯀꯔꯤꯒꯨꯝꯕ ꯑꯩꯈꯣꯏꯅ ꯄꯥꯡꯕ ꯌꯥꯕ ꯃꯇꯦꯡ ꯂꯩꯔꯕꯗꯤꯅꯦ, ꯍꯦꯛꯇ ꯍꯥꯏꯕꯤꯔꯛꯎ꯫ ꯏꯆꯥꯁꯤꯡꯒꯤ ꯃꯇꯦꯡ ꯁꯣꯏꯗꯅ ꯄꯥꯡꯒꯅꯤꯀꯣ꯫" ꯅꯤꯡꯊꯦꯝꯅ, "ꯀꯩꯒꯤ ꯂꯃꯟꯅꯣꯗ? ꯑꯩꯈꯣꯏꯅ ꯇꯧꯖꯕꯁꯤꯗꯒꯤ ꯑꯐꯕ ꯑꯣꯏꯈꯤꯕꯗꯨꯅꯤ ꯑꯩꯈꯣꯏꯒꯤ ꯑꯄꯥꯝꯕꯗꯨꯁꯨ꯫ ꯏꯅꯥꯎꯁꯦ ꯐꯔꯛꯀꯅꯤ꯫ ꯃꯤ ꯑꯃꯗꯤ ꯁꯣꯏꯗꯅ ꯑꯣꯏꯒꯅꯤ ꯃꯥ꯫" "ꯐꯔꯦ ꯏꯕꯨꯡꯉꯣ, ꯑꯗꯨꯗꯤ ꯑꯩꯈꯣꯏ ꯑꯃꯨꯛ ꯆꯠꯈ꯭ꯔꯒꯦꯀꯣ꯫ ꯑꯁ, ꯋꯥꯔꯤꯗ ꯆꯥ ꯅꯨꯡꯒꯁꯨ ꯑꯃꯠꯇ ꯇꯧꯗ꯭ꯔꯦ꯫" "ꯌꯥꯔꯦ, ꯌꯥꯔꯦ, ꯋꯥꯔꯤꯕꯨ ꯍꯦꯟꯕꯅꯤꯅꯦ꯫ ꯏꯆꯥ ꯅꯨꯄꯥ ꯇꯣꯝꯊꯤꯟꯗꯅꯦ ꯒ꯭ꯌꯥꯟ ꯇꯥꯅ ꯂꯩꯒꯗꯧꯔꯤꯕꯁꯦ꯫" ꯇꯣꯝꯊꯤꯟꯅ ꯑꯃꯨꯛ, "ꯇꯥꯃꯣꯅꯦ, ꯆꯠꯂꯨꯈꯤꯒꯦ꯫ ꯅꯅꯥꯎꯅ ꯊꯃꯣꯏ ꯁꯦꯡꯅ ꯊꯥꯒꯠꯆꯔꯤ꯫ ꯆꯠꯂꯣ, ꯆꯠꯂꯣ꯫ ꯑꯥ ꯌꯧꯔꯒ ꯄꯥꯎ ꯄꯤꯔꯛꯎꯀꯣ꯫" "ꯍꯣꯏ ꯇꯥꯃꯣ꯫" ꯃꯈꯣꯏ ꯆꯠꯈꯤꯕꯒ ꯑꯅꯤꯗꯨ ꯋꯥꯏ ꯁꯪꯅ ꯂꯩꯔꯤ꯫ ꯑꯗꯨꯕꯨ ꯀꯨꯏꯍꯧꯗꯦ, ꯃꯀꯥ ꯂꯥꯝꯂꯕ ꯃꯥꯏꯊꯣꯡ ꯑꯗꯨ ꯏꯃꯛ ꯃꯛꯁꯤꯟꯈ꯭ꯔꯦ ꯂꯥꯛꯂꯤꯕ ꯆꯪꯈꯣꯟꯕꯒꯤ ꯀꯣꯜ ꯑꯃꯗꯤ ꯄꯥꯎ ꯑꯗꯨꯅ꯫ ꯍꯤꯌꯥꯏꯉꯝꯕꯅ, "ꯁꯥꯔ, ꯀꯩ ꯂꯩꯔꯦ?" "ꯊꯤꯕꯗꯤ ꯐꯪꯂꯦ꯫ ꯃꯁꯛ ꯃꯥꯟꯅꯕ ꯑꯃ ꯃꯥꯒꯤ ꯑꯙꯥꯔꯗ ꯊꯦꯡꯅꯔꯦ꯫ ꯃꯃꯤꯡꯅ ꯅꯟꯗꯤꯅꯤ ꯁꯥꯏꯈꯣꯝ, ꯅꯝꯕꯣꯜꯗꯩꯅꯤ꯫ ꯑꯗꯨꯕꯨ ꯌꯥꯝ ꯂꯨꯔꯤꯕꯗꯤ ꯃꯥꯒꯤ ꯈꯣꯡꯒꯨꯜ ꯂꯤꯕꯗ ꯉꯁꯤ ꯑꯌꯨꯛ ꯑꯉꯟꯕꯗ ꯃꯅꯤꯄꯨꯔ ꯊꯥꯗꯣꯛꯈ꯭ꯔꯦ ꯍꯥꯏꯔꯤ꯫" "ꯍꯥ? ꯍꯟꯗꯛꯃꯨꯛꯁꯨ ꯁꯣꯏꯗꯧꯔꯕꯣ?" ꯂꯥꯎ ꯊꯥꯕꯅꯤꯅ ꯅꯤꯡꯊꯦꯝꯁꯨ ꯇꯥꯔꯤꯕꯅꯤ꯫ ꯆꯪꯈꯣꯟꯕꯅ ꯃꯈꯥ ꯇꯥꯔꯛꯏ, "ꯉꯔꯥꯡ ꯉꯜꯂꯤꯉꯩꯗꯨꯗ ꯄꯥꯎ ꯐꯥꯎꯕ ꯉꯝꯂꯗꯤ ꯉꯝꯕꯁꯨ ꯌꯥꯕꯅꯤ꯫" ꯅꯤꯡꯊꯦꯝꯅ, "ꯑꯗꯨꯗꯤ ꯑꯩꯈꯣꯏ ꯃꯥꯅ ꯆꯠꯈꯤꯕꯗꯨ ꯊꯤꯔꯒ ꯆꯠꯁꯦ ꯍꯥꯏꯕ꯭ꯔꯥ?" ꯍꯤꯌꯥꯏꯉꯝꯕꯅ, "ꯃꯔꯥꯜ ꯂꯩꯕꯅꯤꯅ ꯂꯣꯠꯈꯤꯕꯅꯤ꯫ ꯂꯣꯠꯂꯁꯅꯨ꯫ ꯁꯣꯂꯤꯗ ꯏꯚꯤꯗꯦꯟꯁ ꯂꯩꯇꯕꯅ ꯀꯦꯁ ꯄꯥꯟꯕꯁꯨ ꯌꯥꯔꯣꯏ꯫ ꯌꯦꯡꯉꯁꯤ, ꯀꯌꯥꯝ ꯀꯨꯏꯅ ꯂꯣꯠꯄ ꯊꯤꯔꯨꯕꯗ ꯃꯐꯝ ꯍꯣꯡ ꯍꯣꯡꯗꯅ ꯆꯠꯀꯅꯤ꯫ ꯃꯇꯝ ꯂꯧꯔꯒ ꯑꯩꯈꯣꯏꯁꯨ ꯏꯚꯤꯗꯦꯟꯁ ꯃꯄꯨꯡ ꯐꯥꯅ ꯈꯣꯝꯖꯤꯟꯁꯤ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯗꯨꯅꯤ꯫ ꯉꯁꯤ ꯅꯣꯡꯃꯗꯣ, ꯃꯄꯨꯅ ꯊꯥꯔꯛꯄ ꯅꯣꯡꯃꯗꯣ ꯑꯩꯈꯣꯏꯁꯨ ꯉꯥꯏꯕ ꯇꯥꯔꯦꯗꯅ꯫"